ꯑꯩꯒꯤ ꯏꯆꯥꯅꯨꯄꯥꯗꯣ ꯊꯣꯛꯅ ꯐꯠꯈꯤꯗ꯭ꯔꯦꯗꯀꯣ ꯅꯥꯔꯕꯁꯤ ꯐꯥꯎꯕꯗ ꯏꯁꯤꯡ ꯕꯥꯇꯤꯜ ꯑꯃ ꯐꯥꯎꯕ ꯂꯧꯈꯠꯄꯤꯗꯦ ꯉꯁꯤꯗꯤ ꯃꯥ ꯑꯩ ꯀꯩꯅꯣꯝꯃ ꯇꯧꯒꯦ ꯈꯪꯅꯤ ꯃꯥ ꯃꯁꯛ ꯐꯖꯕ ꯅꯨꯄꯤꯅ ꯊꯥꯅ ꯈꯟꯕ ꯂꯝ ꯃꯁꯛ ꯐꯖꯕ ꯅꯨꯄꯥꯅ ꯍꯣꯃꯣ ꯆꯪꯕ ꯂꯝ ꯑꯁ ꯏꯃꯥ ꯄꯨꯛ ꯈꯣꯡꯕꯅ ꯌꯥꯗ꯭ꯔꯦ ꯆꯥꯛꯀ ꯂꯣꯏꯔꯕꯣ ꯂꯣꯏꯔꯕꯅꯤ ꯏꯟꯁꯥꯡ ꯑꯗꯣ ꯌꯥꯝ ꯍꯥꯎꯕꯅꯤ ꯌꯦꯟ ꯊꯣꯡꯕꯅꯤ ꯍꯥ ꯑꯁꯦꯡꯕꯩꯔꯣ ꯑꯁ ꯀꯩ ꯅꯨꯃꯤꯠꯅꯣ ꯏꯃꯥ ꯅꯆꯥꯒꯤ ꯌꯦꯟ ꯊꯣꯡꯉꯝꯃꯤꯅꯦ ꯑꯁ ꯏꯃꯥꯗ ꯅꯨꯡꯁꯤꯍꯦ ꯍꯧꯗꯣꯡ ꯑꯩ ꯃꯃꯩ ꯂꯧꯈꯠꯄ ꯁꯤꯗ ꯆꯪꯉꯦ ꯇꯧꯔꯤꯁꯤ ꯌꯦꯡꯉꯨꯅꯦ ꯉꯁꯤꯗꯤ ꯍꯤꯟꯖꯥꯡ ꯍꯥꯎꯔꯅꯤ ꯌꯦꯟꯒ ꯊꯣꯡꯉꯤ ꯉꯁꯤꯗꯤ ꯑꯁ ꯀꯠꯊꯔꯒꯦ ꯍꯦꯛꯇ ꯉꯁꯤꯗꯤ ꯍꯦꯛꯇ ꯂꯧꯈꯠꯂꯒꯦ ꯍꯥꯎꯅꯤ ꯉꯁꯤꯗꯤ ꯁꯤꯗꯤ ꯀꯩꯅꯣꯍꯦ ꯃꯣꯔꯣꯛ ꯃꯦꯠꯄꯒꯁꯨ ꯌꯥꯎꯔꯤꯅꯦ ꯁꯤꯕꯨ ꯀꯣꯠꯅꯕꯒ ꯑꯣꯏꯔꯖꯥꯠꯂꯣ ꯁꯤꯗꯤ ꯀꯪꯖꯥꯎꯅꯤꯅꯦ ꯍꯩꯃ ꯁꯤꯅ ꯌꯦꯅꯤꯡꯕꯅꯤ ꯑꯁ ꯊꯕꯛ ꯁꯨꯅꯤꯡꯗꯕ ꯑꯇꯟꯕ ꯅꯪꯗꯤ ꯀꯪꯗꯨ ꯆꯥꯋꯣ ꯅꯆꯥꯁꯦ ꯍꯥꯠꯂꯒꯦ ꯍꯥꯏꯔꯣ ꯀꯪ ꯀꯅꯥꯅ ꯆꯥꯗꯣꯏꯅꯣ ꯍꯥꯎꯔꯝꯂꯅꯤꯗ ꯍꯧꯖꯤꯛꯇꯤ ꯑꯦꯔꯁ ꯃꯣꯏ ꯍꯧꯅꯕꯤ ꯑꯁꯦ ꯑꯗꯨꯝ ꯇꯧꯔꯛꯑꯗꯕꯅꯤ ꯁꯤꯕꯨ ꯀꯅꯥ ꯆꯥꯗꯣꯏꯅꯣꯕ ꯁꯦ ꯀꯅꯥ ꯆꯥꯗꯣꯏꯅꯣꯕ ꯁꯤꯕꯣ ꯉꯥꯏꯈꯣ ꯀꯩꯗꯧꯔꯒꯦ ꯑꯃꯨꯛ ꯄꯣꯠ ꯑꯃ ꯂꯩꯔꯦ ꯇꯨ ꯑꯥꯗ ꯃꯁꯦ ꯑꯦꯝ ꯇꯝꯃ ꯑꯩ ꯀꯥꯎꯒꯦ ꯃꯁꯦ ꯑꯩ ꯑꯩ ꯁꯤꯔꯦ ꯁꯤꯕꯨ ꯀꯩ ꯌꯥꯎꯖꯥꯠꯅꯣꯅꯦ ꯃꯅꯨꯡꯁꯤꯗ ꯃꯁꯤ ꯃꯃꯥ ꯌꯥꯝ ꯐꯩ ꯀꯩꯅꯣ ꯃꯥꯟꯇꯦ ꯁꯟ ꯄꯨꯟꯕꯨ ꯁꯨꯛꯅꯦ ꯑꯩ ꯁꯤꯔꯦ ꯑꯌꯣ ꯆꯟꯗꯨꯋꯥ ꯑꯩꯈꯣꯏ ꯄ꯭ꯂꯥꯟꯁꯦ ꯁꯨꯝ ꯇꯧ ꯂꯩꯔꯗꯤ ꯑꯣꯏꯔꯔꯣꯏ ꯀꯃꯥꯏꯅ ꯇꯧꯁꯤꯒꯦ ꯕꯤꯜꯗꯤꯡꯒꯨꯝꯕ ꯑꯃꯗ ꯍꯨꯔꯥꯜꯂꯗꯤ ꯑꯩꯈꯣꯏ ꯃꯥꯏ ꯄꯥꯛꯀꯅꯤ ꯂꯩꯔꯦ ꯑꯣꯏꯒꯗꯕ ꯑꯃ ꯍꯅꯨꯕ ꯑꯍꯟ ꯑꯃ ꯂꯩꯕꯀꯣ ꯌꯥꯝ ꯀꯤꯒꯟꯕ ꯑꯗ ꯃꯆꯥꯅꯨꯄꯤ ꯑꯃꯈꯛꯇꯪ ꯄꯣꯛꯄ ꯃꯗꯨꯗ ꯃꯣꯏꯒꯤ ꯁꯅꯥ ꯀꯔꯕꯥꯔ ꯇꯧꯕꯒꯤ ꯁꯅꯥ ꯂꯨꯄꯥ ꯃꯌꯥꯝꯗꯣ ꯎꯄꯨꯗ ꯊꯝꯃꯤ ꯃꯌꯥꯝꯗꯣ ꯂꯣꯏ ꯍꯨꯔꯗꯤ ꯌꯥꯏ ꯑꯩꯈꯣꯏ ꯆꯠꯁꯤꯜꯂꯛꯑꯣ ꯑꯗꯨꯗꯤ ꯆꯠꯁꯦ ꯑꯗꯨꯗꯤ ꯄꯨꯁꯤꯕꯤ ꯀꯩꯅꯣ 이자식이 가나노 넌 파리지 넌 웃기나 파리니 ꯀꯩꯗꯧꯔꯒꯦ ꯕꯁꯦ ꯃꯥꯏꯁꯦ ꯍꯨꯃꯥꯡ ꯉꯥꯛꯇ ꯉꯥꯏꯔꯦ ꯁꯦ ꯍꯨꯃꯥꯡ ꯉꯥꯛꯇ ꯉꯥꯏꯔꯦ 마후로 한번 더 끄덕 잡해 이빠지 낭이 간마다 망악나리네 나 한주 낭이 와칸 간마다 시리도 두선다나 공구직 제대하다나 샤 ꯀꯩꯗꯧꯕꯩ ꯄꯥꯈꯟꯗ ꯈꯟꯖꯜꯂꯤꯅꯣꯕ ꯄꯥꯕꯨꯡ ꯑꯩꯅ ꯏꯃꯥ ꯂꯩꯈꯤꯗꯕꯩ ꯑꯋꯥꯕ ꯃꯆꯦꯠ ꯑꯝꯇ ꯈꯪꯍꯟꯕꯁꯨ ꯅꯠꯇꯕ ꯀꯩꯗꯧꯕꯩ ꯄꯥꯈꯟ ꯈꯟꯖꯜꯂꯤꯅꯣꯕ ꯑꯩ ꯀꯩꯁꯨ ꯇꯧꯗꯦꯕ 이빠네 낭원다 와 가라 한게 아도 낭 생나디 하유고 ꯀꯩꯅꯣ 낭네 이빠네ꯗꯅ 이까이ꯕꯒꯥꯗꯤ ꯇꯧꯅꯨꯀꯣ ꯀꯩ ꯋꯥꯅꯣꯕ ꯅꯪꯅ ꯁꯦꯡꯅ ꯊꯃꯣꯏꯗ ꯂꯩꯕ ꯋꯥꯗꯣ ꯍꯥꯏꯗꯣꯛꯑꯣꯕꯀꯣ ꯀꯩ ꯋꯥꯅꯣ ꯍꯥꯏꯔꯣ ꯍꯥꯏꯕ ꯅꯪꯒꯤ ꯏꯆꯥꯒꯤ ꯈꯪꯅꯖꯕ ꯅꯨꯄꯥꯒ ꯂꯩꯕ꯭ꯔꯣ ꯅꯪꯕꯣ ꯁꯦ ꯃꯤꯅꯝꯗꯅ ꯏꯄꯥꯗ ꯍꯥꯏꯗꯣꯛꯑꯣꯕꯀꯣ ꯂꯩꯇꯦꯗ ꯀꯥꯏ ꯅꯨꯄꯥꯅꯣ ꯅꯨꯄꯤꯕꯨ ꯂꯧꯕꯤꯔꯒ ꯑꯣꯠꯄ ꯅꯨꯡꯁꯤꯕ ꯁꯥꯔꯒ ꯃꯥꯡꯍꯟꯕꯤꯔꯝꯕ ꯁꯤꯒꯨꯝꯕ ꯀꯌꯥꯅꯤ ꯑꯗꯨꯅꯅꯦ ꯏꯄꯥꯅ ꯀꯜꯂꯤꯉꯩꯁꯤꯗ ꯌꯨꯝꯁꯤꯒꯤ ꯃꯄꯨ ꯑꯣꯏꯍꯟꯕ ꯌꯥꯕ ꯏꯃꯥꯛ ꯑꯃ ꯊꯤꯗꯕ ꯌꯥꯗꯦ ꯑꯗꯨꯕꯨ ꯀꯃꯥꯏꯅ ꯊꯤꯗꯣꯏꯅꯣꯕ ꯄꯥꯕꯨꯡ ꯏꯄꯥꯅ ꯈꯜꯂꯤꯁꯦ ꯁꯤꯅꯤ ꯅꯪꯕꯨꯁꯨ ꯂꯨꯅ ꯇꯧꯕꯤꯒꯗꯕ ꯁꯨꯅꯤꯡ ꯅꯣꯝꯅꯤꯡꯕꯗꯤ ꯐꯥꯎꯕ ꯀꯅꯥ ꯂꯩꯖꯗꯕ ꯃꯇꯦꯡ ꯄꯥꯡꯕꯤꯅꯕꯗꯤ ꯂꯩꯇꯕꯁꯤꯡꯒꯤ ꯃꯔꯛꯇꯒꯤ ꯑꯃ ꯈꯜꯂꯒ ꯌꯨꯝꯁꯤꯒꯤ ꯃꯄꯨ ꯑꯣꯏꯍꯟꯕꯗꯤ ꯌꯥꯏꯗꯅ ꯄꯥꯕꯨꯡꯒꯤ ꯋꯥꯈꯜꯁꯤꯗꯤ ꯂꯥꯏꯔꯕꯕꯨ ꯌꯣꯛꯈꯠꯄꯤꯕꯩ ꯋꯥꯅꯤꯅꯦ ꯌꯥꯏ ꯀꯩꯅꯣ ꯄꯥꯕꯨꯡ ꯀꯩꯅꯣ ꯃꯥ ꯇꯧꯁꯤꯕꯣ ꯑꯩꯈꯣꯏ ꯅꯨꯡꯁꯤꯕ ꯇꯥꯔꯦ ꯆꯦꯜꯍꯧꯔꯁꯦ